ꯑꯩꯒꯤ ꯃꯤꯡ ꯆꯣꯡꯊꯥꯝ ꯑꯖꯤꯠ ꯁꯤꯡ, ꯁꯤꯡꯖꯃꯩ, ꯑꯩꯒꯤ ꯂꯩꯐꯝꯅ ꯁꯤꯡꯖꯃꯩ ꯆꯤꯉꯥꯃꯈꯥ꯫ ꯑꯗꯨꯒ ꯑꯩꯅ ꯍꯧꯖꯤꯛ ꯍꯧꯖꯤꯛ ꯑꯩꯈꯣꯏꯒꯤ ꯃꯅꯤꯄꯨꯔ ꯄꯣꯅꯤ ꯑꯦꯟ ꯄꯣꯂꯣ ꯋꯦꯜꯐꯤꯌꯔ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯑꯣꯏꯅ ꯂꯩꯖꯕꯅꯤ꯫ ꯑꯗꯣ ꯉꯁꯤ ꯌꯥꯝꯅ ꯅꯨꯡꯉꯥꯏꯕ ꯄꯥꯎ ꯍꯥꯏꯒ ꯇꯥꯔꯦ, ꯑꯩꯈꯣꯏꯒꯤ ꯂꯩꯔꯤꯕ ꯍꯞꯇꯥ ꯀꯥꯡꯖꯩꯕꯨꯡꯗ ꯒꯣꯔꯃꯦꯟꯅꯕꯨꯗꯤ ꯖꯒꯥ ꯄꯤꯕꯤꯔꯒ ꯑꯩꯈꯣꯏ ꯁꯒꯣꯜꯁꯤꯡ ꯑꯁꯤ ꯊꯝꯕꯤꯅꯕꯅ ꯍꯥꯏꯖꯔꯤ꯫ ꯑꯗꯨꯕꯨ ꯃꯅꯤꯄꯨꯔꯗ ꯂꯩꯔꯤꯕ ꯑꯩꯈꯣꯏꯒꯤ ꯄꯨꯛꯆꯦꯜ ꯆꯥꯎꯔꯕꯁꯤ, ꯆꯥꯎꯔꯕ ꯆꯥꯎꯔꯕꯤ ꯀꯌꯥꯅ ꯃꯇꯦꯡ ꯄꯥꯡꯕꯤꯔꯦ꯫ ꯑꯗꯨꯕꯨ ꯉꯁꯤꯒꯤꯁꯤꯅ ꯑꯩꯈꯣꯏꯒꯤ ꯈ꯭ꯋꯥꯏꯗꯒꯤ ꯌꯥꯝꯅ ꯂꯥꯏꯕꯛ ꯐꯕ ꯍꯥꯏꯇꯥꯔꯦ, ꯗꯣꯅꯔꯁꯤ 10,000 ꯍꯥꯟꯅ ꯑꯩꯈꯣꯏ ꯏꯍꯥꯟ ꯍꯥꯟꯕ ꯑꯩꯈꯣꯏꯒꯤ ꯗꯣꯅꯔ ꯇꯧꯕꯤꯔꯦ꯫ ꯑꯩꯈꯣꯏꯒꯤ ꯊꯥꯡꯖꯝ, ꯂꯦꯠ ꯊꯥꯡꯖꯝ ꯖꯨꯒꯦꯁꯣꯔ ꯁꯤꯡꯒꯤ ꯃꯃꯤꯡꯗ ꯑꯩꯈꯣꯏꯒꯤ ꯗꯥꯛꯇꯔ ꯊꯥꯡꯖꯝ ꯚꯥꯔꯇꯤ ꯑꯃꯁꯨꯡ ꯊꯥꯡꯖꯝ ꯔꯠꯅꯀꯨꯃꯥꯔꯤ ꯎꯔꯤꯕꯣꯛ ꯁꯤꯅꯥꯝ ꯂꯩꯀꯥꯏꯗꯒꯤ ꯑꯅꯤꯁꯤꯅ 10,000 ꯑꯩꯈꯣꯏꯒꯤ ꯃꯅꯤꯄꯨꯔ ꯄꯣꯅꯤ ꯑꯦꯟ ꯄꯣꯂꯣ ꯋꯦꯜꯐꯤꯌꯔ ꯑꯦꯁꯣꯁꯤꯌꯦꯁꯟꯗ ꯁꯒꯣꯜꯁꯤꯡ ꯑꯁꯤꯒꯤ ꯈꯔ ꯈꯖꯤꯛ ꯃꯆꯤꯟꯖꯥꯛ ꯂꯩꯕꯗ ꯃꯇꯦꯡ ꯑꯣꯏꯕꯤꯅꯕꯅ ꯑꯩꯈꯣꯏ ꯁꯤꯃ ꯗꯣꯅꯔ ꯇꯧꯕꯤꯔꯦꯅ ꯑꯩ ꯄꯥꯎꯗꯝ ꯑꯁꯤ ꯊꯝꯖꯔꯤ ꯃꯌꯥꯝ꯫ Thank you. ꯃꯣꯏ ꯊꯛꯅꯕ ꯏꯁꯤꯡꯅꯤ꯫ ꯃꯆꯤꯟꯖꯥꯛꯁꯦ ꯑꯁꯨꯛꯀꯤ ꯃꯇꯤꯛ ꯋꯥꯠꯂꯦ ꯍꯥꯏꯅ ꯂꯥꯛꯆꯕꯅꯤ ꯑꯩꯈꯣꯏ꯫ ꯍꯧꯖꯤꯛ ꯍꯧꯖꯤꯛ ꯁꯒꯣꯜꯒꯤ ꯃꯆꯤꯟꯖꯥꯛꯁꯤ ꯋꯥꯠꯄꯁꯤ ꯃꯔꯝꯁꯤꯗꯤ ꯑꯩꯈꯣꯏ ꯚꯦꯇꯔꯅꯔꯤ ꯗꯤꯄꯥꯔꯠꯃꯦꯟꯗ ꯑꯩꯈꯣꯏꯅ ꯍꯥꯏꯕ ꯌꯥꯕ ꯍꯥꯏꯖꯔꯦ, ꯑꯗꯨꯕꯨ ꯃꯣꯏꯅ ꯆꯔꯨ ꯃꯄꯨꯟ 51 ꯊꯥꯕꯤꯔꯦ꯫ ꯑꯗꯣ ꯁꯖꯤꯛ ꯃꯄꯨꯟ 32 ꯊꯥꯔꯛꯄꯗ ꯁꯖꯤꯛꯇꯨꯁꯨ ꯑꯩꯈꯣꯏꯒꯤ ꯁꯟꯅ ꯁꯒꯣꯜꯅ ꯆꯥꯕ ꯌꯥꯗꯕ ꯁꯖꯤꯛ ꯑꯣꯏꯕ, ꯍꯥꯏꯕꯗꯤ ꯃꯣꯔꯣꯛ ꯁꯥꯕꯤ, ꯄꯣꯄꯣꯂꯥꯎꯕꯤ, ꯑꯗꯒꯤ ꯂꯝ ꯏꯀꯥꯏꯊꯕꯤ ꯑꯣꯏꯕ꯫ ꯑꯗꯨꯅ ꯆꯔꯨꯁꯤꯗꯤ ꯉꯁꯥꯏꯒꯤ ꯃꯇꯦꯛ ꯉꯥꯏꯍꯥꯛꯀꯤ ꯁꯖꯤꯛ ꯂꯩꯇꯕ ꯃꯇꯝꯗ ꯑꯩꯈꯣꯏꯅ ꯁꯤꯖꯤꯟꯅꯈ꯭ꯔꯦ, ꯑꯗꯨꯒ ꯃꯈꯥ ꯇꯥꯕ ꯑꯩꯈꯣꯏꯒꯤ ꯀꯩꯅꯣꯗꯤ ꯐꯪꯗ꯭ꯔꯦ, ꯁꯒꯣꯜꯒꯤ ꯑꯣꯏꯕ ꯀꯩꯅꯣꯗꯤ꯫ ꯑꯗꯨꯒ ꯑꯩꯈꯣꯏꯒꯤ ꯃꯁꯤꯗꯩꯁꯤꯗ ꯑꯩꯈꯣꯏꯅ ꯃꯃꯥꯡꯗꯁꯨ ꯄꯟꯖꯈ꯭ꯔꯦ, ꯑꯩꯈꯣꯏ ꯀ꯭ꯂꯕꯀꯤ ꯏꯟꯁꯦꯟꯇꯤꯞ ꯄꯤꯊꯣꯛꯀꯗꯧꯕꯁꯦ, ꯁꯤꯁꯤ ꯄꯤꯊꯣꯛꯄꯤꯌꯨ ꯍꯥꯏꯅꯁꯨ ꯑꯩꯈꯣꯏ ꯉꯔꯥꯡ ꯅꯍꯥꯟ ꯄ꯭ꯔꯦꯁ ꯔꯤꯂꯤꯖ ꯑꯃ ꯊꯣꯛꯆꯈꯤ꯫ ꯑꯗꯨꯗꯁꯨ ꯑꯩꯈꯣꯏ ꯄꯟꯖꯈꯤꯕꯅꯤ꯫ ꯑꯗꯨ ꯈꯤꯇꯪ ꯊꯨꯅ ꯄꯤꯊꯣꯛꯄꯤꯔꯒꯗꯤ ꯈꯔ ꯃꯈꯩꯗꯤ ꯑꯩꯈꯣꯏꯒꯤ ꯁꯒꯣꯜꯁꯤ ꯌꯣꯛꯄꯗ ꯑꯩꯈꯣꯏꯒꯤ ꯍꯧꯖꯤꯛ ꯍꯧꯖꯤꯛ ꯃꯁꯥ ꯁꯣꯟꯊꯔꯤꯕ ꯍꯦꯜꯊ ꯀꯦꯝ ꯇꯧꯅꯅꯕꯁꯨ ꯍꯥꯏꯖꯈꯤꯕꯅꯤ꯫ ꯑꯗꯨꯕꯨ ꯍꯧꯖꯤꯛꯐꯥꯎꯗꯤ ꯀꯔꯤꯝꯇ ꯔꯦꯁꯄꯣꯟꯁ ꯂꯥꯛꯇ꯭ꯔꯤꯅ ꯑꯩ ꯊꯝꯖꯒꯦ꯫